ꯍꯧꯖꯤꯛ ꯁꯣꯏꯗꯕꯅꯦ ꯁꯣꯏꯗ꯭ꯔꯦ ꯍꯪꯗꯣꯛ ꯃꯌꯥꯏ ꯂꯝꯕꯤꯗꯤ ꯀꯅꯥꯝ ꯌꯦꯛꯇꯦꯀꯣ ꯃꯄꯨꯒꯤꯗꯤ ꯊꯝꯕꯥꯜ ꯅꯨꯡꯁꯤ ꯑꯩꯒꯤ ꯁꯦꯟ ꯈꯔ ꯍꯜꯂꯣ ꯍꯧꯖꯤꯛ ꯇꯥꯔꯗꯨꯒ 500 ꯁꯨꯔꯕꯅꯤ ꯃꯥꯡꯁꯦ ꯍꯦ ꯕꯣꯟꯗꯨ ꯑꯩꯈꯣꯏꯅ ꯃꯥꯡꯉꯤꯁꯤꯗꯤ ꯀꯅꯥꯅ ꯍꯟꯕꯤꯗꯧꯔꯤꯒꯦ ꯆꯠꯂꯣ ꯑꯗ ꯃꯊꯪ ꯍꯟꯒꯦ ꯉꯁꯤꯗꯤꯅꯦ ꯁꯦꯟ ꯌꯥꯝ ꯃꯥꯡꯒꯦ ꯆꯥꯅꯤ ꯆꯣ ꯃꯌꯥꯝ ꯊꯥꯖꯤꯜꯂꯣ ꯅꯨꯡꯁꯤ ꯅꯇꯥ ꯇꯧꯅꯣ ꯑꯩꯅ ꯍꯥꯏꯁꯦ ꯌꯥꯗ꯭ꯔꯗꯤ ꯀꯌꯥ ꯅꯥꯇꯩ ꯆꯥꯔꯣꯏ ꯌꯥꯝ ꯂꯤꯡꯕꯩ ꯃꯑꯣꯡꯅꯤꯅꯦ ꯑꯗꯨ ꯑꯣꯏꯔꯗꯤ ꯉꯁꯤꯒꯤꯗꯤꯅꯦ ꯔꯒꯥꯎꯁꯦ ꯊꯨꯞꯆꯟꯕ ꯇꯥꯔꯦ ꯅꯨꯡꯁꯤ ꯃꯤ ꯎꯁꯤꯠꯇꯕ ꯇꯧꯅꯣ ꯑꯍꯜ ꯂꯃꯟꯅ ꯀꯣꯟꯗꯦ ꯃꯇꯤꯛ ꯇꯧꯊꯣꯔꯛꯄ ꯊꯕꯛꯇꯁꯨ ꯂꯋꯥꯏ ꯃꯆꯥ ꯌꯥꯝ ꯇꯥꯏꯅ ꯏꯇꯥꯎ ꯍꯣꯏ ꯚꯥꯏ ꯆꯠꯁꯂꯥꯎ ꯚꯥꯏ ꯍꯣꯏ ꯄꯥꯡꯗꯕꯁꯤꯡ ꯅꯔꯤ ꯂꯩꯔꯗꯤ ꯂꯥꯎꯅꯦ ꯇꯥꯅ ꯅꯞꯇꯅ ꯑꯩꯗꯤ ꯏꯀꯥ ꯀꯥꯎꯏꯅꯦ ꯏꯆꯦ ꯆꯥꯛ ꯂꯥꯝꯃꯝꯃꯅꯤ ꯆꯦꯡ ꯀꯞꯇ ꯂꯩꯍꯧꯗꯕꯅꯤꯀꯣ ꯑꯁ ꯏꯅꯦ ꯆꯦꯡ ꯀꯦꯖꯤ ꯑꯃꯒ ꯑꯂꯨ ꯀꯦꯖꯤ ꯃꯈꯥꯏ ꯑꯝꯇꯒ ꯂꯧꯒꯦꯅꯦ 이네 그야 다르게 ꯆꯥꯃ ꯇꯥꯔꯦ 이베마 세 이네 아스 누사지수 아로이비니 사리세 아이스크림 다 싸르키게 아이스크림 다 ලꯧ게 봐 그러면 이베마 खरसु होंबा खरसु हाउबा ꯑꯩꯈꯣꯏꯗꯤ 30 ꯄꯤꯕꯗ ꯉꯥꯏꯔꯦꯅꯦ ꯀꯨꯟꯊ꯭ꯔꯥ ꯄꯤꯔꯒ ꯏꯪꯍꯟꯗꯣꯏ ꯁꯔꯨꯛꯄꯨꯗꯤ ꯄꯨꯈ꯭ꯔꯤꯗ ꯑꯣꯏꯅ ꯆꯣꯡꯊꯖꯔꯨꯔꯒꯦ ꯉꯥ ꯆꯔꯥ ꯑꯝꯇꯁꯨ ꯐꯥꯔꯛꯀꯅꯤ ꯂꯩꯁꯥꯕꯤꯅꯦ ꯁꯤꯕꯨ ꯀꯌꯥ ꯂꯤꯛꯂꯤꯅꯣꯅꯦ ꯁꯦ ꯂꯧꯔꯣ ꯑꯁ ꯑꯣꯟꯊꯣꯛꯄ ꯁꯦ ꯂꯨꯄꯥ 10ꯗꯤ ꯌꯥꯎꯔꯤ 이씨디 까이 ꯆꯠꯈ꯭ꯔꯖꯥꯅꯣ 이씨 호 이씨 까이 ꯆꯠꯈ꯭ꯔꯖꯥꯅꯣ 이씨 호 이씨 아스 라우 헤 angaubi 나 티봉도 짜닝아바수 짜닝이 하비 야드로 이몽도 상아이 개기노 난게 angaubu 레이나도 이사싱 나시다 산도옴게 하이로 헤 angaubi 나신도 고모네 이씨 그이더러게 이나마 그이더러게 이씨다 포비리스 그이기노 이나마 이베 마눅시 나찌 미만 아드비 angau비세 조리라 타우리라 불라가 탐모 야드로 이몽도 상라가 angang기 탐리바 삭세 사토미버니네 이나마 이씨에는 삭기바 삭도 아이 싱지러게 이나마 하하요 너희는 통어가 피라고 삭도 아이네 사르니해 마네 이묵시다 상악보다 이사싱세 다오가 야도보 만디에 마세 미만아 드라비 angau비네 야래 이나마 똑비로 아이 이제세 바진도를 탐자라게 이제 짜실라 호 부비크로 라오 가리기노 낭나 미기 매움드데 짝짜위두바 아이나 낭기 가리 왈한게 이야시다 가리그멈다 싸바다 아이나 낭기 사룩다 막다브라 하요 세 하요 누시 갑가노바 난 갑바다 아이수 갑닝해봐 아이 삭다 라만다나 짜르바네바 누시 이제 능신이네 시디 핵다 하이르게 누시까지 절리노 와이 빅루브네 따돈바 에이 부비유라 야르니다
ꯌꯥꯝꯕꯁꯨ ꯅꯠꯇꯦ ꯏꯁꯥꯅ ꯉꯝꯕ ꯊꯕꯛꯇꯤ ꯏꯁꯥꯅ ꯉꯝꯃꯤꯈꯩ ꯇꯧꯈꯤꯅꯤ ꯑꯗꯣ ꯋꯥ ꯑꯝꯇ ꯍꯥꯏꯒꯦ ꯀꯩꯅꯣ ꯍꯥꯏꯒꯗꯕꯗꯣ ꯁꯠ ꯁꯠ ꯍꯥꯏꯔꯣ ꯀꯣꯛꯇ ꯄꯨꯔꯤꯁꯦ ꯂꯁꯤꯡ ꯅꯠꯇꯦ ꯐꯥꯒꯤꯗꯒꯤ ꯂꯨꯝꯊꯔꯛꯏꯅꯦ ꯑꯁ ꯉꯥꯛꯇꯪ ꯊꯝꯈꯣꯕꯁꯦ ꯑꯩꯒꯤꯁꯦ ꯑꯔꯨꯕ ꯋꯥꯅꯦꯕ ꯑꯩꯈꯣꯏ ꯃꯥꯗꯣ ꯑꯍꯟ ꯑꯣꯏꯁꯤꯜꯂꯦ ꯃꯃꯧ ꯄꯥꯝꯃꯦ ꯍꯥꯏꯔꯛꯑꯦ ꯑꯗꯣ ꯀꯃꯥꯏꯅ ꯇꯧꯁꯤ ꯍꯥꯏꯅꯣꯕ ꯆꯠꯂꯨꯅꯦꯍꯦ ꯅꯣꯏ ꯃꯥꯒꯤ ꯃꯃꯧꯕꯨ ꯑꯩ ꯊꯤꯕꯤꯌꯣ ꯍꯥꯏꯔꯣ ꯑꯁꯤꯕꯨ ꯋꯥꯅꯦꯅ ꯅꯨꯡꯁꯤꯌꯦ ꯅꯪꯁꯦ ꯑꯉꯥꯡ ꯌꯥꯝ ꯃꯥꯜꯂꯦ ꯃꯤꯅ ꯍꯥꯏꯔꯤꯁꯦ ꯈꯪꯉꯤꯔꯥ ꯈꯪꯖꯤꯟꯅꯗ꯭ꯔꯤꯔꯥ ꯒ꯭ꯌꯥꯟ ꯌꯥꯝ ꯇꯥꯗ꯭ꯔꯦ ꯍꯥꯏꯁꯤꯅꯤ ꯇꯥꯇꯣꯝꯕ ꯑꯩꯁꯨ ꯃꯤꯅꯦ ꯑꯗꯨꯕꯨ ꯃꯇꯥꯡ ꯃꯇꯝꯒꯤ ꯃꯇꯨꯡ ꯏꯟꯅ ꯑꯩꯒꯤ ꯄꯨꯟꯁꯤꯒꯤ ꯂꯝꯕꯤ ꯆꯠꯇꯕ ꯌꯥꯗꯦ ꯐꯔꯦꯁꯦ ꯑꯩꯈꯣꯏ ꯆꯦꯒꯤ ꯆꯥꯛꯀꯧꯕ ꯍꯥꯏꯕꯗꯣ ꯅꯪ ꯈꯔ ꯑꯝꯇ ꯆꯠꯃꯤꯟꯅꯧꯁꯦ ꯑꯩꯈꯣꯏꯗꯤ ꯅꯨꯄꯥ ꯌꯥꯎꯗꯕꯅꯤ나 ꯅꯨꯄꯤꯅ ꯍꯥꯏꯕꯗꯣ ꯇꯧꯍꯣꯏꯗꯦ ꯍꯥꯏꯅꯩꯕ ꯍꯣꯏꯅꯦ ꯑꯗꯨꯕꯨꯗꯤ ꯆꯠꯃꯤꯟꯅꯔꯨꯁꯦ ꯏꯆꯦ ꯀꯕꯣꯛꯂꯩꯁꯨ ꯃꯇꯣꯝꯗ ꯂꯩꯍꯧꯔꯤ ꯅꯠꯇ꯭ꯔꯣ ꯐꯔꯦ ꯑꯗꯨꯗꯤ ꯊꯦꯡꯖꯤꯜꯂꯛꯑꯦ ꯆꯪꯉꯣ ꯍꯣꯏ ꯆꯠꯂꯦꯀꯣ ꯇꯥꯇꯣꯝꯕ ꯍꯣꯏ ꯅꯨꯡꯁꯤ ꯑꯩ ꯁꯥꯟꯅꯄꯣꯠ ꯂꯩꯔꯛꯑꯕꯣ ꯂꯩꯔꯛꯑꯦ ꯁꯦ ꯑꯩꯗꯤ ꯅꯪ ꯂꯥꯛꯄ ꯉꯥꯏꯕꯗ ꯋꯥꯕꯅ ꯁꯤꯗꯣꯔꯦ ꯃꯤ ꯂꯥꯛꯄ ꯉꯥꯏꯕꯕꯨ ꯁꯤꯕ ꯍꯧꯅꯕ꯭ꯔꯣ ꯁꯤꯗ꯭ꯔꯁꯨ ꯌꯥꯝ ꯋꯥꯏ ꯑꯩꯗꯤ ꯅꯪꯅ ꯈꯨꯠꯁꯨ ꯄꯨꯜꯂꯒ ꯊꯝꯕꯤꯔꯦ ꯆꯠꯄꯁꯨ ꯑꯃꯠꯇ ꯌꯥꯗ꯭ꯔꯦ ꯃꯐꯝꯁꯤꯗ ꯁꯨꯝ ꯂꯩꯕꯁꯦ ꯋꯥꯏ ꯈꯪꯉꯕꯣ ꯑꯗꯣ ꯅꯨꯡꯁꯤ ꯑꯩ ꯄꯨꯜꯂꯤꯕꯁꯦ ꯑꯝꯇ ꯂꯧꯊꯣꯛꯄꯤꯌꯣꯕ ꯌꯥꯝ ꯅꯨꯡꯉꯥꯏꯇꯦ ꯍꯥꯏꯕ ꯑꯩ ꯑꯝꯇ ꯄꯦꯟꯅ ꯁꯥꯟꯅꯒꯦꯕ ꯌꯥꯗꯦ ꯏꯆꯦꯒꯤ ꯁꯥꯟꯅꯅꯕꯗꯣ ꯑꯩ ꯂꯣꯏ ꯂꯩꯔꯛꯀꯦ ꯏꯆꯦꯗꯤ ꯂꯝ ꯌꯥꯝ ꯍꯦꯜꯂꯦ 이제는 사나바 자크라디 까나나 용시 상비네. ꯍꯣꯏ ꯑꯗꯨꯁꯨ ꯆꯨꯝꯃꯤꯕꯅꯤꯅꯦ. ꯑꯁ ꯑꯩꯗꯤ ꯑꯉꯥꯎꯕꯤꯒ ꯆꯞ ꯃꯥꯟꯅꯔꯦꯗ. ꯋꯥꯈꯟꯒ ꯑꯝꯇ ꯌꯥꯎꯗꯦ. ꯐꯔꯦꯁꯦ 이제 ꯑꯩꯅ ꯋꯥꯏ ꯄꯦꯛꯂꯨꯔꯤꯁꯦ 이제ꯒꯤ 이싱 사하라가 이제 이루자나바네. 호렌디 파자네 이루자 덕시고 이제. ꯑꯉꯥꯡꯅ ꯏꯁꯤꯡ ꯁꯥꯅꯨꯀꯣ. ꯑꯩ 이루자ꯕ ꯇꯜꯂꯤ. ꯉꯍꯥꯟꯁꯨ ꯅꯪꯅ 이루자라가 ꯑꯩ ꯏꯪꯃꯟꯗꯅ 나게 ꯇꯧꯏ. ꯑꯩ 이루자ꯕ ꯇꯜꯂꯤ. ꯑꯩ ꯉꯝꯃꯣꯏ. 아도 잉드나바네바. ꯑꯩꯅ 이싱 사한도이세. 파레세 이제. ꯑꯩ ꯆꯥꯛ ꯊꯣꯡꯈꯤꯒꯦ. ꯑꯗꯨꯒꯅꯦ 하우는 사톡세바. 이생을 학산하는 먹고. ꯍꯣꯏ. ꯅꯨꯡꯁꯤ ꯅꯨꯡꯁꯤ ꯆꯦ ꯅꯨꯡꯁꯤ ꯂꯩꯒꯤꯗꯕ꯭ꯔꯣ ꯁꯤꯗꯤ ꯄꯨꯔꯥ ꯕꯦꯔꯥꯅꯤꯍꯦ ꯁꯤ ꯀꯕꯣꯂꯩ ꯅꯨꯡꯁꯤ ꯂꯩꯒꯤꯗꯕ꯭ꯔꯣ ꯃꯤꯅ ꯏꯁꯩ ꯑꯃ ꯁꯨꯔ ꯀꯟꯅ ꯄꯥꯜꯂꯤꯉꯩꯁꯤꯗ ꯃꯨꯠꯀ ꯂꯣꯏ ꯀꯥꯏꯈ꯭ꯔꯦ ꯁ꯭ꯋꯥꯏꯁꯤꯗ ꯂꯩꯇꯦ ꯈꯜꯂꯕꯗꯤ ꯀꯗꯥꯏꯗ ꯂꯩꯒꯦ ꯌꯦꯡꯉꯨ ꯌꯥꯗ꯭ꯔꯣ ꯑꯉꯥꯎꯕꯁꯤꯗꯤ ꯍꯦ ꯑꯉꯥꯎꯕꯧ ꯑꯉꯥꯎꯕꯧ ꯑꯁ ꯃꯤꯒ ꯇꯥꯔꯝ ꯇꯣꯛꯑꯅꯤ ꯆꯠꯂꯨ ꯐꯔꯅꯤ 따tom바 ꯅꯨꯡꯁꯤ ꯀꯩ ꯂꯩꯔꯒꯦ 따tom바 이네 생비나 나mat기 신비로 소나 락보네 어두고 호렌 머코이다 암따 라오나 소약보네 어두 하기나 락보네 뭉치야 잉시디 짤라게 따tom바 이네 도레 라로이겐 하잉 오이나가나 라아게 크람타 하비라모 아이 자코버수 꾸이드라바니나 피론 수덕수 얌 레이바 욤시수 카라 생독게 떠오바네 난 크람타 하비라모고 ꯍꯣꯏ ꯑꯗꯨꯕꯨꯗꯤ ꯍꯥꯏꯒꯦ ꯑꯗꯣ ꯗꯤꯋꯥꯂꯤ ꯃꯩ ꯊꯥꯟꯕ ꯂꯥꯛꯇꯣꯏꯅꯤꯀꯣ ꯑꯗꯨꯒ ꯃꯩ ꯌꯦꯡꯕꯁꯨ ꯆꯠꯂꯨꯁꯦ ꯅꯪꯅ ꯅꯨꯄꯥ ꯅꯪꯅ ꯅꯨꯄꯤ ꯅꯨꯄꯤꯒ ꯅꯨꯄꯥꯒ ꯅꯨꯄꯥꯒ ꯅꯨꯄꯤꯒ ꯍꯦ ꯅꯣꯏꯅꯤꯁꯦ ꯀꯣꯏꯅꯩꯔꯣ ꯅꯨꯡꯁꯤ ꯇꯣꯝꯕꯒ ꯅꯪꯒꯁꯦ ꯀꯣꯏꯅꯩꯔꯣ 이제 ꯇꯨꯃꯤꯟ ꯑꯝꯇ ꯂꯩꯌꯨꯕ ꯃꯤ ꯊꯕꯛ ꯂꯥꯛꯄꯅꯦꯕ ꯆꯠꯂꯣꯁꯦ ꯑꯗꯣ ꯅꯣꯏꯅꯤꯁꯦ ꯀꯣꯏꯅꯩꯔꯕ ꯍꯣꯏꯕ
ꯀꯣꯏꯅꯔꯤꯅꯦꯕ ꯆꯠꯂꯣꯁꯦꯕ 누빠 꼬이나비 누빠 꼬이나비 누빠 꼬이나비 누빠 꼬이나비 따tomba ꯆꯠꯂꯣ ꯌꯥꯔꯦ ꯀꯣꯟꯅ ꯄꯥꯎ ꯐꯥꯎꯅꯔꯁꯦꯕ ꯃꯤ ꯏꯆꯦꯅ ꯍꯥꯏꯁꯦ ꯆꯨꯝꯗ꯭ꯔꯣ ꯑꯐꯕ ꯃꯅꯥꯎ ꯅꯨꯄꯥ ꯑꯃ ꯐꯪꯗꯣꯔꯦꯅ ꯍꯔꯥꯎꯖꯔꯤꯅꯦ ꯌꯥꯔꯦꯕ ꯅꯪꯅ ꯃꯔꯣ ꯑꯃ ꯈꯨꯃꯥꯡ ꯆꯥꯎꯁꯜꯂꯛꯄꯅꯦ ꯑꯩꯗꯤꯕ ꯅꯪ ꯍꯦꯛ ꯂꯩꯍꯧꯔ ꯑꯥꯏ ꯅꯨꯡꯁꯤꯌꯦ ꯑꯗꯨ ꯑꯣꯏꯔꯗꯤ ꯉꯁꯤ ꯁꯨꯡꯍꯟ ꯍꯦꯛ ꯍꯜꯂꯔꯣꯏ ꯁꯨꯡꯍꯟ ꯍꯦꯛ ꯍꯜꯂꯣꯏꯕ ꯈꯪꯅꯤꯕ ꯉꯁꯤꯗꯤ ꯁꯨꯡꯍꯟ ꯍꯦꯛ ꯍꯜꯂꯣꯏꯕ ꯍꯦ ꯀꯩꯒꯤꯅꯣ ꯅꯪꯅ ꯑꯃꯨꯛ ꯐꯝꯊ ꯂꯩꯗꯣ ꯃꯤ ꯆꯥꯛ ꯏꯁꯤꯡ ꯊꯣꯡꯅꯕ ꯆꯥꯅꯕ ꯃꯇꯝꯁꯤꯗ ꯅꯌꯨꯝꯗ ꯆꯥꯛ ꯑꯝꯇ ꯊꯣꯡꯍꯧꯗ꯭ꯔꯕꯣ ꯆꯠꯂꯣꯅꯦ ꯍꯣꯏ ꯏꯆꯦ ꯑꯩꯈꯣꯏꯒꯤꯗꯣ ꯉꯁꯤ ꯊꯣꯡꯍꯧꯗ꯭ꯔꯦ ꯑꯗꯨꯅ ꯏꯆꯦ ꯍꯣꯏꯗ ꯉꯁꯤ ꯆꯥꯛ ꯈꯔ ꯆꯥꯖꯒꯦ ꯇꯧꯕ 누빠 ꯅꯪꯅ 누피ꯒꯤ ꯇꯨꯡ ꯀꯨꯏꯅ ꯂꯩꯗꯣ ꯇꯟꯗ꯭ꯔꯣ ꯆꯠꯂꯣꯅꯦ ꯅꯁꯛꯇꯣ ꯌꯦꯡꯗꯤꯅꯦ ꯑꯣ ꯉꯁꯤꯗꯤ ꯁꯨꯡꯍꯟ ꯍꯦꯛ ꯍꯜꯂꯔꯣꯏꯌꯦ ꯍꯩꯃꯥ ꯆꯠꯂꯣꯅꯦ ꯃꯁꯤꯗꯤ ꯏꯆꯦ ꯆꯠꯂꯒꯦ ꯅꯨꯡꯁꯤ ꯃꯔꯣꯏꯗꯣ ꯈꯔ ꯃꯟꯁꯤꯜꯂꯛꯎ ꯍꯣꯏ ꯏꯅꯦ ꯑꯗꯨꯒ ꯐꯥꯟꯗꯨ ꯇꯩꯊꯣꯛꯑꯣ ꯏꯅꯦ ꯊꯕꯛ ꯑꯌꯥꯝꯕꯗꯤ ꯂꯣꯏꯅ ꯂꯣꯏꯔꯦ ꯍꯧꯖꯤꯛꯇꯤ ꯃꯤꯁꯨ ꯀꯌꯥ ꯂꯥꯛꯇꯕꯅꯤꯅ ꯑꯩ ꯆꯠꯂꯒꯦ ꯍꯣꯔꯦꯟ ꯑꯃꯨꯛ ꯂꯥꯛꯑꯒꯦ ꯏꯅꯦ ꯍꯣꯏ ꯆꯠꯂꯣ ꯑꯗꯣ ꯅꯪꯕꯨ ꯂꯨꯄꯥ ꯀꯌꯥ ꯄꯤꯌꯨ ꯍꯥꯏꯅꯣ ꯏꯅꯦ ꯉꯁꯤꯗꯤ ꯊꯕꯛꯁꯨ ꯀꯌꯥ ꯌꯥꯝꯗꯕꯅꯤꯅ ꯕꯣꯔꯥ ꯑꯣꯏꯅ ꯈꯔ ꯄꯤꯕꯤꯔꯛꯑꯣ ꯍꯣꯔꯦꯟ ꯏꯆꯦ ꯀꯕꯣꯛ ꯂꯩꯅ ꯆꯥꯖꯅꯕ ꯁꯦ ꯏꯅꯦ ꯑꯗꯨꯗꯤ ꯑꯩ ꯆꯠꯂꯒꯦꯀꯣ ꯍꯣꯔꯦꯟ ꯑꯃꯨꯛ ꯂꯥꯛꯑꯒꯦ ꯍꯣꯏ ꯏꯅꯦ ꯍꯩ ꯃꯍꯤ 10 ꯄꯤꯕ ꯑꯝꯇ ꯄꯤꯕꯤꯔꯛꯑꯣ 이나마 부자기나 앙앙이 필요한 수도이바 아두가 이나마 타로기나 파우 닦아다바 아니시디 타박이 안돼 पैसा वाना पिरकनी होरेन थेंगलापना सप्पयाय अदुगा इनेंगांग बिगिना उसोकी थबकतो लोसिनगदाबा अदुना थबक खर जाविने पैसा खयाम पिरकनी अस कानादे इनेंगांग बिहोइदा चलुरगे 이나마 미라이다 브로 누시 ꯅꯪ ꯂꯥꯛꯑꯕꯣ ꯑꯩꯗꯤ ꯅꯪ ꯂꯥꯛꯑꯔꯣꯏꯗ꯭ꯔꯅ ꯈꯜꯂꯨꯔꯕꯅꯦ 이나마 마카롱기 이닝앙비 khoigi usopki thabo mayamda losilingayda thingdokre laaroigena khalamane inamana warokhini khalmadagi ai laine ꯐꯔꯦ ꯑꯗꯨꯗꯤ ꯅꯪ ꯂꯩꯔꯝꯃꯣ 이나마 피로 ꯂꯧꯊꯣꯛꯈꯤꯒꯦꯀꯣ ꯍꯣꯏ 이나마 시나 자니 누가 시가 사마 ngasigi디 lupa jahum sure asina mukaya pirak tuijano likpana ba sijuba tabak na maro ma suningdriba ainaga magi na paoramadi mamai jo kutumsina ne bobo thinjanawne 누시
ꯀꯩꯗꯧꯔꯒꯦ ꯅꯪꯕꯣ Inama, sum nupana hanaga khatnaba hawrasu mine henjinba ngamdanaba boxing ha oirarambanida. Is aidi pabu ba khalurene farese thenggrani nang firondo suduro inama nang chak chara wanaba chak sembirange ko Hoi inama. fare chalo chalo Nushia, horen nushi yoga kamai khunam dino. Is lure dana nakhong nakhoto sang na tingthwe dana ise ngantana lak piu na khoiram doiba Is adu laibu dubo khunam topigi ne. masidi ba Nushia, kaidaurage saikan se khara yang na thongna ba. Cheba, amda kholo ba. ta tomba tumina thauko matang sida romance ka to Oh, yadre. Kumdro se, kumdro. ta tomba nang sidi ba aidi kamai ngang ne Asi boy naro. Mi mathanta thomoi nungdi thokchak basibo. farese thauroba Nushi nang se fadi fa bazani. ise kai nang tai dubo nungshi tomba lao ka khalo Hoi se. Hamusida ise ai kuina leroige ise ka bulaisu matomda lehawe ise gi takau haiba laini ise kumsi sahi gi su mausagum tatombaga ise takau haiba laini Se. Asoi ngam yaudana ngantala piu ko. Nano khram jeri se. yare hawalo nushi tomba lekidraba ima baba gi mo sinduna nakhoi ni na ngasi iche bu chakau haiba lakpase ubada iche haininga lektana pele ningolo bisingna wana ngarekpa ningol chakoba kumsi seigi su yore nushi tomba nakhoi ni na ngasi iche bu chakau gani haina lakpase ubada iche gi mit ki bise karai ni nu khangdana chenthare lakani iche soidna lakani Se. Isi na pamjaba ro ta bu thongdo. Aduga salak tuga nanaw phachana semamage. aina singjuda suramage ise gi khubida sikhalan doine Siglani ba. Isi kubi do siglani ba. Nganam thumnam da binang su isi gi kubi sigandui ba. is ibungo nabe ma yare nakhoi ni mara ye nari kanda amuk thengkini kabulei do matonda lehoge haidai chalo thengkhrani hoi se chatlage adoi se ngatana la uko hoi ise nganta la kani ye Che, akhoi mu chalo ki. phajaba jan chalu ko Hoi se. hoi se Nushi. Ai. Tauri jong. Diwali ni misida kenda namani kitang thali bani base. Nushi. ta tomba nang la abo La Ngai khoni nang bo. Diwali ni misida kenda namani kitang musi thali sibu ka gino ba. hoi bungo lare ba khoi gi dine si ngaktani isona sukedan mayam thamada pam da habani mami tha ena sumaina thalmana ne he na pami habani Khangjeri bima. Ha. Oza sabiranu. Shimaile rimni abese. Ha. Nanai khangjera duna ne. Sipujara bani. Lo, mai thansilo. ai su khange ba nangna soidina porkani habase Masidi. Se. Nang si thalo. Aina som thalagi ko. hoi
ꯅꯨꯡꯁꯤ ꯁꯤꯗ ꯑꯝꯇ ꯂꯥꯛꯑꯣ ꯀꯩꯗꯧꯔꯒꯦ ꯑꯝꯇ ꯂꯥꯛꯑꯣꯕ ꯃꯅꯤꯡꯇꯝꯅ ꯆꯥꯛꯂꯤꯕ ꯃꯩꯔꯤꯁꯤ ꯄꯨꯔꯒ ꯅꯪꯒꯤ ꯊꯃꯣꯏꯗ ꯀꯔꯤ ꯐꯥꯎꯒꯦ ꯅꯨꯡꯁꯤ ꯂꯧꯊꯣꯛꯂꯛꯀꯣ ꯌꯥꯎꯗ꯭ꯔꯕ ꯅꯪ ꯑꯩꯒꯤ ꯅꯨꯡꯁꯤꯕꯕꯨ ꯄꯨꯟꯁꯤ ꯆꯨꯞꯄ ꯅꯨꯡꯁꯤꯅꯧ ꯍꯥꯏꯅ ꯇꯥꯛꯄꯒꯨꯝ ꯇꯧꯋꯦ ꯑꯗꯨꯗꯤ ꯍꯥꯏꯌꯣ ꯅꯪ ꯑꯩꯕꯨ ꯀꯌꯥꯝ ꯅꯨꯡꯁꯤꯌꯦ ꯋꯥꯍꯪ ꯑꯗꯨꯒꯤ ꯄꯥꯎꯈꯨꯝꯗꯤ ꯑꯩꯅ ꯑꯃꯨꯛ ꯄꯤꯗ꯭ꯔꯕꯁꯨ ꯅꯪꯒꯤ ꯊꯃꯣꯏꯗ ꯐꯥꯎꯔꯤꯕꯗꯣ ꯑꯗꯨꯒ ꯆꯞ ꯃꯥꯟꯅꯩ ꯅꯨꯡꯁꯤꯌꯦ ꯇꯥꯇꯣꯝꯕ ꯅꯨꯡꯁꯤ ꯅꯪ ꯀꯗꯥꯏ ꯆꯠꯇꯣꯏꯅꯣ ꯏꯆꯦ ꯉꯁꯤꯗꯤ ꯅꯤꯉꯣꯜ ꯆꯥꯛꯀꯧꯕꯅꯦ ꯑꯩ ꯕꯖꯥꯔꯗ ꯉꯥꯁꯤꯡꯗꯣ ꯑꯝꯇ ꯌꯣꯟꯊꯣꯛꯎꯒꯦ ꯑꯗꯨꯒ ꯏꯆꯦ ꯊꯥꯖꯒꯤ ꯗꯈꯤꯅꯥꯗꯣ ꯑꯗꯨꯁꯨ ꯂꯩꯔꯛꯇꯣꯏꯅꯦ ꯏꯆꯦ ꯌꯨꯝꯗꯒꯤ ꯆꯠꯊꯣꯡꯕ ꯌꯥꯗꯦꯀꯣ ꯍꯣꯏ ꯅꯨꯡꯁꯤ ꯑꯗꯨ ꯅꯨꯡꯁꯤ ꯑꯩ ꯁꯥꯟꯅꯄꯣꯠ ꯇꯦꯛꯈ꯭ꯔꯦ ꯑꯝꯇꯒ ꯂꯩꯔꯛꯑꯣ ꯀꯩ ꯂꯩꯔꯛꯑꯣ ꯍꯥꯏꯅꯣ ꯏꯆꯦꯕꯣ ꯑꯗꯨꯕꯨꯔꯣ ꯂꯥꯏꯐꯗꯕꯤ ꯑꯃ ꯂꯩꯔꯛꯑꯣ ꯏꯇꯥ ꯀꯧꯕꯤ ꯁꯥꯟꯅꯒꯦꯕ ꯍꯣꯏ ꯏꯆꯦ 이제 자토omba 야데को ai chalokige 이제나 पामा lai फदबिदो ai सोइदना लेरक्तोइने ai चलेको इसे होय नुंसी अस कनम लेमते फनीदा लेते माले ए इचे का बोले नुंसी लेदब्रा लेते युम सिदा अमुक्ता लाक्तब नोइना ngasi laidi kai leire बातों तो पिरम के तो बने मुशी के कना की बातों नो कदा येंगी पिरो बाय मुशी दला मन खुमंगम दसो मसी अजदो न खुमम से मानी बाय तंजा से मंगन में आदे इसे को बोले इसिंगी तो थक सके लेरमो बाय चाऊ चाऊ में चाऊ बाय चाऊ से चाऊ चाऊ में 너네 너 컴브라 바이 바이 일락 또 일락 왜 또 그러시고 시드 좀 담아만 쓰라고 자 담아주지 않는데 담아 쓰라냐 짜증 없는 거 너무 이제 तातोम्बा क्या कोई रगे सखीबा ए कदाई लाइक्रे ओ सिले इसे येंगुने फजद्री ngotु इसे तू फजद्री ngose ए इसे कइनो ताइसुबा इसे हगोला इसे हगोलो इसे
세우걸로 이제 세우걸로 맨 방어시 이제 세우걸로 이제 그러게 다돈바 아이기 이제 나한테 친애라면 하죠 하요 아이기 이제 나한테 친애라면 하죠 아이기 이제 맨 방어야 기드래 이제 또 이제 길라 파데 빌라이래 얘고도 베라 사나라 이제 이제 ꯅꯨꯡꯁꯤ ꯇꯣꯝꯕ ꯀꯔꯤꯅꯣ ꯉꯁꯤꯅ ꯈꯣꯏꯂꯤꯅ ꯏꯆꯦꯗ ꯋꯥꯠꯂꯤꯕ ꯁꯛꯇꯝ ꯑꯁꯤꯕꯣ ꯍꯥꯏꯌꯣ ꯅꯨꯡꯁꯤ ꯀꯔꯤꯅꯣ ꯏꯆꯦꯗ ꯋꯥꯠꯂꯤꯕ ꯁꯛꯇꯝ ꯑꯁꯤꯕꯣ 이제 가보 이제 아무도 없어요 마 아이나 호도 보세 다 좀 안해 이제 가볼래 세 이제 라에 난 이제 라고 그린게 하나도 저거 사보다 나시리 사드리바 그리노 세 호걸로 세 이제 가볼래 호걸로 ngasi ningo punamaki khwaidigi nungarba mikopsida ichil naugi marakta senau khainau haina tamnabro isegi kabokle ogolo se ogolo ngasi isi kabuligi bisise aina soidana puthokane